ꯆꯠꯅꯗꯅ ꯈꯪꯗ꯭ꯔꯕꯅꯤꯅ ꯌꯥꯝ ꯉꯁꯤꯗꯤ ꯉꯥꯏꯍꯥꯛ ꯀꯣꯏꯊꯣꯛꯑꯦ ꯗꯗꯥ ꯑꯣꯐꯤꯁꯇ ꯊꯣꯛꯇꯕ ꯀꯨꯏꯃꯟꯗꯅ. ꯍꯜꯂꯣ ꯒꯥꯏꯁ, ꯌꯥꯝ ꯀꯨꯏꯔꯦ ꯑꯩ ꯚꯤꯗꯤꯑꯣ ꯊꯥꯒꯠꯇꯕ. ꯍꯟꯗꯛꯁꯦ ꯈꯔ ꯐꯔꯛ ꯇꯥꯗꯅ ꯚꯤꯗꯤꯑꯣꯁꯦ ꯊꯥꯒꯠꯄꯁꯦ ꯐꯔꯛ ꯇꯥꯔꯦ. ꯑꯗꯨꯗꯨꯒꯤꯅꯦ. ꯑꯗꯣ ꯉꯁꯤꯁꯦ ꯑꯩ ꯊꯕꯛ ꯑꯃ ꯆꯠꯂꯨꯕꯅꯦ. ꯑꯗꯣ ꯌꯥꯝ ꯅꯨꯡꯉꯥꯏ, ꯌꯥꯝ ꯍꯥꯏꯗꯤ ꯉꯥꯏꯍꯥꯛ ꯁꯨꯡꯊꯣꯛ ꯊꯣꯛꯇꯕꯩꯔꯥ ꯈꯪꯗꯦꯕꯀꯣ, ꯃꯄꯥꯟꯗꯨꯅ ꯃꯥꯏꯟ ꯐ꯭ꯔꯦꯁ ꯌꯥꯝ ꯑꯣꯏꯌꯦ. ꯑꯗꯣ ꯑꯩꯗꯤ ꯒꯥꯔꯤ ꯁꯣꯔꯣꯛꯀꯁꯦ ꯃꯤ ꯑꯃꯇ ꯆꯠꯇꯕꯩ ꯇꯥꯏꯞꯇ ꯈꯜꯂꯦ, ꯍꯥꯏꯗꯤ ꯁꯨꯡꯊꯣꯛ ꯊꯣꯛꯇ꯭ꯔꯕꯅꯤꯅ ꯈꯪꯗꯕꯗꯣ. ꯑꯗꯨꯒꯗꯤ ꯒꯥꯔꯤꯁꯨ ꯃꯌꯥꯝ ꯆꯦꯜꯂꯦ, ꯃꯤꯁꯨ ꯃꯌꯥꯝ ꯆꯠꯂꯦ, ꯀꯣꯔꯣꯅꯥꯁꯨ ꯂꯩꯇ꯭ꯔ ꯃꯥꯜꯂꯦ ꯈꯪꯗꯦ. ꯑꯗꯣ ꯃꯌꯥꯝ ꯆꯦꯛꯁꯤꯟꯃꯤꯟꯅꯁꯦ ꯂꯣꯏꯅꯃꯛ, ꯍꯥꯏꯗꯤ ꯃꯌꯥꯝ ꯀꯩꯅꯣ ꯇꯧꯔꯒꯁꯨ ꯆꯠꯇꯕ ꯌꯥꯗꯕ ꯊꯕꯛ ꯀꯩꯀꯥ ꯆꯠꯂꯒꯁꯨ ꯆꯦꯛꯁꯤꯟꯅ ꯆꯠꯃꯤꯟꯅꯁꯦ ꯅꯥꯗꯅꯕ. ꯚꯤꯗꯤꯑꯣ ꯁꯨꯝ ꯑꯞꯂꯣꯗ ꯇꯧꯗꯕ ꯀꯨꯏꯔꯦꯅ ꯑꯩꯁꯦ ꯁꯨꯝ ꯃꯇꯦꯛ ꯃꯇꯦꯛ ꯑꯩ ꯗꯗꯥꯒꯤ ꯏꯁꯩꯒꯨꯝꯕ ꯑꯗꯨꯒ ꯏꯆꯥꯅꯨꯄꯥꯒꯤ ꯚꯤꯗꯤꯑꯣ ꯁꯨꯝ ꯍꯥꯞꯄꯛꯀꯦꯅ ꯇꯧꯕꯅꯦ. ꯑꯗꯣ ꯏꯆꯥꯅꯨꯄꯥꯒꯤ ꯚꯤꯗꯤꯑꯣꯗꯣ ꯃꯃꯥꯡꯗ ꯊꯥꯒꯠꯈꯤꯕꯅꯦ, ꯑꯗꯨꯗ ꯀ꯭ꯂꯦꯝ ꯂꯥꯛꯇꯅ ꯃꯊꯟꯇ ꯍꯥꯞꯄꯗꯣ ꯌꯥꯗꯕꯒꯤꯀꯣ. ꯑꯗꯣ ꯉꯁꯤꯗꯣ ꯃꯥꯗꯣ ꯃꯔꯛꯇ ꯈꯔ ꯁꯨꯃꯥꯏꯅ ꯍꯥꯞꯆꯟꯒꯦ, ꯑꯗꯣ ꯌꯥꯕ꯭ꯔꯥ ꯌꯦꯡꯒꯦꯕꯀꯣ. ꯑꯗꯣ ꯃꯌꯥꯝ ꯌꯦꯡꯃꯤꯟꯅꯁꯦ. ꯄꯣꯁ ꯇꯧꯔꯣ, ꯄꯣꯁ ꯇꯧꯔꯣ. ꯄꯣꯁ ꯅꯠꯇꯦ ꯑꯗꯨꯗꯤ. ꯁꯤ ꯂꯧꯊꯣꯛꯑꯣ ꯍꯥꯏꯕ. ꯍꯥꯏ ꯇꯧꯔꯣ. फोटो कापीजिदी, फोटो वीडियो नहीं, वीडियो ꯑꯩꯒꯤ ꯊꯃꯣꯏꯁꯤꯅ ꯅꯪꯒꯤ ꯊꯃꯣꯏꯗ ꯄꯥꯜꯂꯝꯕ ꯇꯥꯔꯕ ꯃꯤꯑꯣꯏꯕ ꯍꯥꯏꯅꯔꯝꯒꯅꯤ ꯅꯪꯁꯨ ꯃꯤꯌꯥꯝꯅ ꯑꯉꯥꯎꯕꯅꯤ ꯍꯥꯏꯅ. ꯑꯩꯒꯤ ꯋꯥꯈꯜꯁꯤꯅ ꯅꯪꯒꯤ ꯋꯥꯈꯜꯅ ꯑꯣꯏꯔꯝꯕ ꯇꯥꯔꯕ ꯃꯤꯑꯣꯏꯕ ꯍꯥꯏꯅꯔꯝꯒꯅꯤ ꯅꯪꯁꯨ ꯃꯤꯌꯥꯝꯅ ꯑꯣꯛꯇꯕꯅꯤ ꯍꯥꯏꯅ. ꯑꯩꯒꯤ ꯊꯃꯣꯏꯁꯤꯅ ꯅꯪꯒꯤ ꯊꯃꯣꯏꯗ ꯄꯥꯜꯂꯝꯕ ꯇꯥꯔꯕ ꯃꯤꯑꯣꯏꯕ ꯍꯥꯏꯅꯔꯝꯒꯅꯤ ꯅꯪꯁꯨ ꯃꯤꯌꯥꯝꯅ ꯑꯉꯥꯎꯕꯅꯤ ꯍꯥꯏꯅ. ꯑꯩꯒꯤꯁꯨ ꯂꯩꯖꯩꯅꯦ ꯅꯨꯡꯁꯤꯕ ꯑꯣꯏꯔꯝꯂꯦ ꯑꯩꯗꯤ ꯑꯉꯥꯎꯕ. ꯀꯤꯖꯩꯅꯦ ꯑꯩꯅ ꯑꯄꯥꯝꯕ ꯑꯣꯏꯔꯝꯂꯦ ꯑꯩꯗꯤ ꯑꯣꯛꯇꯕ. ꯆꯠꯂꯨꯔꯦ ꯑꯩꯅ ꯀꯣꯏꯔꯨꯔꯦ ꯑꯩꯅ ꯄꯨꯛꯅꯤꯡꯒꯤ ꯑꯄꯥꯝꯕ ꯃꯐꯝꯗ ꯌꯦꯡꯂꯨꯔꯦ ꯑꯩꯅ ꯈꯣꯏꯗꯥꯕ ꯊꯃꯣꯏꯒꯤ ꯂꯩꯀꯣꯜ ꯀꯌꯥ ꯆꯪꯗꯨꯅ. ꯑꯩꯒꯤ ꯊꯃꯣꯏꯁꯤꯅ ꯅꯪꯒꯤ ꯊꯃꯣꯏꯗ ꯄꯥꯜꯂꯝꯕ ꯇꯥꯔꯕ ꯃꯤꯑꯣꯏꯕ ꯍꯥꯏꯅꯔꯝꯒꯅꯤ ꯅꯪꯁꯨ ꯃꯤꯌꯥꯝꯅ ꯑꯉꯥꯎꯕꯅꯤ ꯍꯥꯏꯅ.
ꯃꯐꯝ ꯃꯐꯝꯗ ꯌꯥꯔꯦꯄꯅ ꯑꯩꯒꯤ ꯏꯊꯧꯅꯤ ꯄꯨꯛꯅꯤꯡꯒꯤ ꯑꯄꯥꯝꯕꯕꯨ ꯏꯅꯤꯡꯇꯝꯅ ꯐꯣꯡꯗꯣꯛꯄꯅ ꯑꯩꯒꯤ ꯍꯩꯅꯕꯤꯅꯦ ꯅꯣꯡꯃ ꯅꯣꯡꯃꯒꯤ ꯃꯐꯝ ꯃꯐꯝꯗ ꯌꯥꯔꯦꯄꯅ ꯑꯩꯒꯤ ꯏꯊꯧꯅꯤ ꯄꯨꯛꯅꯤꯡꯒꯤ ꯑꯄꯥꯝꯕꯕꯨ 이닝땀나 몽도뻔한 ꯑꯩꯒꯤ ꯍꯩꯅꯕꯤꯅꯦ ꯑꯉꯥꯎꯕꯅ ꯊꯜꯂꯕ ꯇꯥꯏꯕꯪꯁꯤꯗ ꯑꯩꯁꯨ ꯑꯉꯥꯎꯕꯅꯤ ꯍꯥꯏꯕꯤꯔꯦ 이닝땀나 ꯅꯣꯛꯆꯔꯨꯕ 이닝땀나 ꯂꯥꯎꯖꯔꯨꯕ ꯑꯉꯥꯎꯕꯅꯤ ꯍꯥꯏꯕꯤꯔꯦ ꯑꯩꯒꯤ ꯊꯃꯣꯏꯁꯤꯅ ꯅꯪꯒꯤ ꯊꯃꯣꯏꯗ ꯕꯥꯂꯝꯕ ꯇꯥꯔꯕ ꯃꯤꯑꯣꯏꯕ ꯄꯥꯏꯅꯔꯝꯒꯅꯤ ꯅꯪꯁꯨ ꯃꯤ ꯌꯥꯝꯅ ꯑꯉꯥꯎꯕꯅꯤ ꯍꯥꯏꯅ ꯑꯩꯒꯤ ꯋꯥꯈꯜꯁꯤꯅ ꯅꯪꯒꯤ ꯋꯥꯈꯜꯗ ꯑꯣꯏꯔꯝꯕ ꯇꯥꯔꯕ ꯃꯤꯑꯣꯏꯕ ꯄꯥꯏꯅꯔꯝꯒꯅꯤ ꯅꯪꯁꯨ ꯃꯤ ꯌꯥꯝꯅ ꯑꯣꯛꯇꯕꯅꯤ ꯍꯥꯏꯅ ꯑꯩꯒꯤ ꯊꯃꯣꯏꯁꯤꯅ ꯅꯪꯒꯤ ꯊꯃꯣꯏꯗ ꯄꯥꯜꯂꯝꯕ ꯇꯥꯔꯕ ꯃꯤꯑꯣꯏꯕ ꯍꯥꯏꯅꯔꯝꯒꯅꯤ ꯅꯪꯁꯨ ꯃꯤ ꯌꯥꯝꯅ ꯑꯉꯥꯎꯕꯅꯤ ꯍꯥꯏꯅ ꯑꯉꯥꯎꯕꯅꯤ ꯍꯥꯏꯅ ꯑꯉꯥꯎꯕꯅꯤ ꯍꯥꯏꯅ ꯑꯗꯣ ꯃꯌꯥꯝ ꯑꯩꯁꯦ ꯆꯥꯛ ꯂꯥꯝꯃꯛꯇꯅ ꯇꯨ ꯃꯦꯒꯤꯅꯦ ꯑꯩꯗꯤ ꯃꯦꯒꯤ ꯐꯨꯠꯂꯒꯗꯤ ꯆꯥꯅꯤꯡꯗꯦꯕꯀꯣ ꯑꯃ ꯌꯦꯔꯨꯝ ꯍꯥꯞꯄꯒ ꯉꯧꯔ ꯆꯥꯕꯗꯣ ꯑꯗꯨꯃꯥꯏꯅ ꯇꯧꯔꯦ ꯇꯨ ꯑꯗꯣ ꯃꯌꯥꯝ ꯃꯊꯪꯗꯗꯤ ꯚꯤꯗꯤꯑꯣꯁꯦ ꯍꯥꯏꯗꯤ ꯅꯨꯡꯉꯥꯏꯕ ꯑꯃ ꯁꯦꯝꯅꯕ ꯑꯗꯨꯝ ꯍꯣꯠꯅꯖꯔꯛꯀꯦ ꯚꯤꯗꯤꯑꯣ ꯁꯦꯝꯗꯕꯁꯨ ꯀꯨꯏꯔꯦꯅ ꯁꯨꯝ ꯊꯥꯒꯠꯂꯛꯄꯅꯦꯕꯀꯣ ꯍꯥꯎꯋꯦ ꯌꯥꯝꯅ ꯁꯨꯝ ꯆꯠꯇꯕꯩꯅ ꯈꯪꯗꯦ ꯆꯠꯄꯨ ꯆꯠꯂꯗꯤ ꯑꯗꯨꯝ ꯋꯥꯏꯑꯦꯕꯀꯣ ꯀꯃꯥꯏꯅ ꯇꯧꯔꯤꯅꯣ ꯈꯪꯗꯦ ꯈꯤꯇꯪ ꯋꯥꯏ ꯁꯪꯒꯦ ꯏꯁꯥꯁꯦ ꯉꯁꯥꯏ ꯂꯥꯝꯃꯟꯗꯅ ꯁꯤꯒꯦ ꯇꯧꯕꯅꯦꯕ ꯍꯧꯖꯤꯛ ꯄꯨꯡ 4:30 ꯇꯥꯔꯦꯕ ꯑꯗꯣ ꯃꯌꯥꯝ ꯚꯤꯗꯤꯑꯣꯁꯦ ꯉꯁꯤꯗꯤ ꯁ꯭ꯋꯥꯏꯗ ꯂꯣꯏꯁꯤꯜꯂꯒꯦ ꯃꯊꯪꯗ ꯑꯃꯨꯛ ꯊꯦꯡꯅꯔꯁꯦ ꯃꯌꯥꯝ ꯉꯁꯤꯒꯤꯗꯤ ꯕꯥꯏ